하면 명시디 그냥 또르봇 디운 또르봇이네 두고 시다 이롬바 옌디엠가 그냥 세버가 이롬 카라멜에 두고 시나 벨렌지 깡깡네 두고 시나 옴렛 아들 냠 하우노 떨어지고 또르봇 디 하우니 해거든 어 사이 samba 고아우야 오메세 다다라 하고 해시죠 많이 맡기면 좀 야오 대신에 하오 해야 돼요 Cái này đem qua sorbum cái sorbum này sẽ bớt cái rum này xí có
ꯉꯁꯤ ꯃꯊꯦꯜꯁꯤꯗꯤ ꯄꯨꯔꯥ ꯁꯥ ꯉꯥꯗꯩ ꯍꯦꯟꯗꯦ ꯑꯗꯨꯅꯤ ꯃꯌꯥꯝ ꯍꯥꯎꯔꯦ ꯎꯇꯤꯁꯤꯁꯨ ꯍꯥꯎꯔꯦ ꯑꯗꯨꯒ ꯏꯔꯣꯝꯕꯁꯨ ꯐꯖꯅ ꯍꯥꯎꯔꯦ ꯑꯗꯨꯅꯤ ꯃꯌꯥꯝ ꯉꯁꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯑꯗꯣ ꯂꯥꯏꯛ ꯁꯕꯁꯀ꯭ꯔꯥꯏꯕ ꯀꯃꯦꯟ ꯇꯧꯁꯟꯕꯤꯔꯝꯃꯣ ꯕꯥꯏ ꯕꯥꯏ